ꯍꯥꯏ ꯃꯌꯥꯝ, ꯑꯩꯒꯤ ꯏꯆꯥꯁꯦ ꯊꯥ 3 ꯈꯛꯇ ꯉꯥꯏꯔꯤꯕꯀꯣ, 3 ꯃꯟꯁ ꯁꯨꯗ ꯉꯥꯏꯔꯤ꯫ ꯑꯗꯣ ꯃꯊꯟꯇ ꯎꯞꯆꯕꯁꯨ ꯍꯩꯔꯦ, ꯑꯗꯨꯒ ꯃꯊꯟꯇ ꯂꯣꯡꯖꯕꯁꯨ ꯍꯩꯔꯦꯕꯀꯣ꯫ ꯑꯗꯨꯒ ꯃꯉꯛꯁꯨ ꯐꯖꯅ ꯄꯨꯕ ꯉꯝꯃꯦ꯫ ꯑꯗꯨꯒ ꯀꯩ ꯍꯥꯏꯅꯤ, ꯃꯈꯣꯡ ꯃꯈꯨꯠꯁꯦ ꯆꯞ ꯆꯞ ꯇꯤꯡꯉꯦ꯫ ꯑꯗꯨ ꯃꯈꯣꯡꯁꯤꯁꯨꯅꯦ ꯆꯞ ꯇꯤꯡꯉꯒ ꯑꯩꯈꯣꯏꯒꯤ ꯂꯦꯞꯄꯁꯨ ꯍꯩꯔꯦꯕ, ꯈꯪꯕ꯭ꯔꯥ? ꯑꯩꯈꯣꯏꯅ ꯄꯥꯏꯔꯒ ꯁꯨꯝ ꯂꯦꯞꯄꯗꯣ꯫ ꯀꯅꯥꯒꯨꯝꯕ ꯑꯉꯥꯡ ꯈꯔꯗꯤ ꯁꯨꯝ ꯃꯊꯟꯇ ꯃꯈꯣꯡꯗꯣ ꯆꯞ ꯇꯤꯡꯉꯒ ꯂꯦꯞꯄꯗꯣ ꯉꯝꯗꯦꯗꯅ, ꯈꯣꯡꯄꯥꯛꯇꯣ ꯐꯖꯅ ꯊꯥꯔꯒ꯫ ꯑꯗꯣ ꯃꯥꯗꯤ ꯈꯣꯡꯄꯥꯛꯁꯦ ꯐꯖꯅ ꯊꯥꯔꯒ ꯆꯞꯀ ꯇꯤꯡꯉꯒ ꯂꯦꯞꯄꯦꯕꯀꯣ꯫ ꯑꯗꯣ ꯌꯦꯡꯉꯨꯀꯣ, ꯃꯥꯏ ꯃꯇꯧꯁꯦ ꯌꯥꯝ ꯅꯣꯛꯅꯤꯡꯕꯅꯦ꯫ ꯁꯦ, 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 ꯋꯥꯔꯅꯤꯁꯦ꯫ ꯌꯥꯝ ꯀꯃꯥꯟ ꯇꯧꯔ ꯇꯧꯗꯣꯏꯅꯣ ꯁꯤꯅ꯫ ꯃꯊꯟꯇꯒ ꯂꯣꯡꯊꯣꯛꯄ ꯑꯃꯨꯛ ꯍꯩꯔꯦꯅꯦ ꯏꯆꯥꯁꯦ꯫ ꯃꯊꯟꯇꯒ ꯂꯣꯡꯊꯣꯛꯄ ꯍꯩꯔꯦꯅꯦ ꯏꯆꯥꯁꯦ ꯑꯃꯨꯛ꯫ ꯍꯩꯔꯦ, ꯍꯩꯔꯦ꯫ ꯍꯥꯏ ꯃꯌꯥꯝ, ꯑꯩꯗꯤ ꯃꯇꯝ ꯈꯨꯗꯤꯡꯃꯛꯇ ꯁ꯭ꯄꯦꯁꯦꯜ ꯗꯦ ꯅꯨꯃꯤꯠꯁꯦ ꯑꯩꯒꯤ ꯑꯣꯏꯕ, ꯍꯥꯏꯗꯤ ꯃꯤ ꯇꯥꯏꯝꯁꯦ ꯃꯇꯝ ꯈꯖꯤꯛꯇ ꯑꯣꯏꯔꯁꯨ ꯂꯧꯖꯩꯌꯦꯕ꯫ ꯀꯔꯤꯒꯤꯅꯣ ꯍꯥꯏꯕ ꯃꯇꯝꯗ ꯑꯩꯈꯣꯏꯒꯤ ꯁ꯭ꯀꯤꯟꯁꯤꯅꯕꯨ ꯐꯖꯔꯒꯗꯤ ꯀꯣꯟꯐꯤꯗꯦꯟꯁꯇꯤ ꯃꯊꯟꯇ ꯑꯗꯨꯝ ꯍꯦꯟꯒꯠꯆꯔꯛꯏꯗꯅꯀꯣ꯫ ꯑꯗꯨꯅ ꯃꯌꯥꯝ, ꯑꯩꯗꯤ ꯀꯤꯌꯔ ꯁ꯭ꯀꯤꯟꯒꯤ ꯄ꯭ꯔꯗꯛꯁꯦ ꯁꯤꯖꯤꯟꯅꯔꯛꯄꯁꯦ ꯀꯨꯏꯔꯦꯗꯅꯀꯣ꯫ ꯑꯗꯨꯝ ꯀꯤꯌꯔ ꯁ꯭ꯀꯤꯟꯒꯤ ꯄ꯭ꯔꯗꯛꯁꯤꯅ ꯑꯩꯒꯤ ꯄ꯭ꯔꯣꯕ꯭ꯂꯦꯝ, ꯍꯥꯏꯗꯤ ꯁ꯭ꯀꯤꯟꯁꯤꯗ ꯂꯩꯕ ꯄ꯭ꯔꯣꯕ꯭ꯂꯦꯝ ꯀꯌꯥ ꯑꯃ ꯁꯣꯜꯐ ꯇꯧꯕꯗ ꯃꯇꯦꯡ ꯌꯥꯝ ꯄꯥꯡꯉꯦ꯫ ꯑꯗꯨꯅ ꯃꯌꯥꯝꯗꯁꯨ ꯑꯩꯅ ꯔꯤꯀꯃꯦꯟ ꯇꯧꯖꯅꯤꯡꯉꯤꯀꯣ ꯀꯤꯌꯔ ꯁ꯭ꯀꯤꯟꯒꯤ ꯄ꯭ꯔꯗꯛꯁꯦ꯫ ꯃꯌꯥꯝ, ꯀꯃꯥꯏꯅ ꯇꯧꯒꯗꯒꯦ ꯍꯥꯏꯕꯗꯣ ꯑꯩ ꯎꯠꯆꯔꯛꯀꯦ꯫ ꯄ꯭ꯂꯦ ꯁ꯭ꯇꯣꯔ ꯅꯠꯇ꯭ꯔꯒ ꯑꯦꯞ ꯁ꯭ꯇꯣꯔꯗꯒꯤ ꯑꯩꯈꯣꯏꯒꯤ ꯀꯤꯌꯔ ꯁ꯭ꯀꯤꯟ ꯑꯦꯞꯁꯦ ꯗꯥꯎꯟꯂꯣꯗ ꯇꯧꯕꯤꯔꯣ꯫ ꯍꯦꯛ ꯇꯧꯕꯤꯕ ꯂꯣꯏꯕꯒ ꯑꯩꯈꯣꯏꯒꯤ ꯅꯝꯕꯔ, ꯐꯣꯟ ꯅꯝꯕꯔ ꯑꯃꯗꯤ ꯃꯤꯡꯁꯦ ꯍꯥꯞꯆꯤꯟꯕꯤꯔꯣ, ꯑꯗꯨꯒ ꯔꯦꯖꯤꯁꯇꯔ ꯇꯧꯕꯤꯔꯣ꯫ ꯔꯦꯖꯤꯁꯇꯔ ꯇꯧꯕ ꯂꯣꯏꯔꯦ ꯍꯥꯏꯔꯀꯥꯟꯗ ꯁ꯭ꯀꯤꯟꯒꯤ ꯌꯦꯡꯒꯗꯧꯕ ꯑꯣꯏꯔꯒꯅ ꯁ꯭ꯀꯤꯟꯗ ꯆꯨꯁ ꯇꯧꯕꯤꯔꯣ, ꯑꯗꯨꯒ ꯍꯦꯌꯔꯒꯤ ꯌꯦꯡꯒꯗꯧꯕ ꯑꯣꯏꯔꯒꯅ ꯍꯦꯌꯔꯗ ꯅꯝꯕꯤꯔꯣꯕꯀꯣ꯫ ꯑꯗꯨꯒꯤ ꯃꯇꯨꯡꯗ ꯑꯦꯞꯅ ꯗꯤꯐ꯭ꯔꯦꯟ ꯀꯟꯁꯔꯟ ꯃꯌꯥꯝ ꯑꯃ ꯎꯠꯂꯛꯀꯅꯤꯀꯣ ꯅꯉꯣꯟꯗ꯫ ꯍꯥꯏꯗꯤ ꯑꯩꯈꯣꯏꯒꯤ ꯁ꯭ꯀꯤꯟꯒꯤ ꯑꯣꯏꯔꯒꯅ ꯄꯤꯒꯃꯦꯟꯇꯦꯁꯟꯒꯤꯔ, ꯗ꯭ꯔꯥꯏ ꯁ꯭ꯀꯤꯟꯒꯤꯔ, ꯍꯦꯌꯔꯒꯤ ꯑꯣꯏꯔꯒꯅ ꯗꯦꯟꯗ꯭ꯔꯐ ꯂꯩꯕꯒꯤꯔ ꯅꯠꯇ꯭ꯔꯒ ꯍꯦꯌꯔ ꯐꯣꯜ ꯑꯣꯏꯕꯒꯤꯔ ꯍꯥꯏꯕꯗꯣ, ꯅꯪꯒꯤ ꯄ꯭ꯔꯣꯕ꯭ꯂꯦꯝ ꯂꯩꯕꯗꯣ ꯑꯗꯨꯗ ꯑꯗꯨꯝ ꯁꯦꯂꯦꯛ ꯇꯧꯕꯤꯔꯣꯀꯣ꯫ ꯑꯗꯨꯒꯤ ꯃꯇꯨꯡꯗ AIꯅ ꯁꯔꯇꯤꯐꯥꯏꯠ ꯑꯣꯏꯔꯕ ꯗꯣꯛꯇꯔ ꯑꯃꯒ ꯅꯪ ꯀꯅꯦꯛ ꯇꯧꯍꯜꯂꯛꯀꯅꯦꯕꯀꯣ꯫ ꯑꯗꯨꯒ ꯗꯣꯛꯇꯔꯅ ꯀꯣꯏꯁꯟ ꯈꯔ ꯍꯪꯉꯛꯀꯅꯤꯀꯣ, ꯅꯪꯒꯤ ꯂꯥꯏꯐ ꯁ꯭ꯇꯥꯏꯜꯒꯤ ꯃꯔꯝꯗ, ꯗꯥꯏꯠꯀꯤ ꯃꯔꯝꯗ, ꯑꯗꯒꯤ ꯁ꯭ꯀꯤꯟ ꯍꯤꯁꯇ꯭ꯔꯤꯒꯤ ꯃꯔꯝꯗꯀꯣ꯫ ꯑꯗꯣ ꯈ꯭ꯋꯥꯏꯗꯒꯤ ꯏꯟꯇꯔꯦꯁꯇꯤꯡ ꯑꯣꯏꯕ ꯄꯥꯔꯠ ꯑꯃꯅ ꯑꯩꯈꯣꯏꯒꯤ AI scanning ꯐꯤꯆꯔꯁꯦꯀꯣ꯫ ꯍꯥꯏꯕꯗꯤ ꯅꯪꯒꯤ ꯁꯥꯏꯠ ꯁꯥꯏꯠ ꯅꯝꯕ, ꯑꯗꯨꯗꯒꯤ ꯐ꯭ꯔꯟ ꯅꯝꯕ ꯐꯣꯇꯣꯁꯦ ꯃꯣꯏꯗ ꯊꯥꯒꯗꯣꯏꯅꯤꯀꯣ꯫ ꯐꯣꯇꯣꯁꯦ ꯊꯥꯔ ꯃꯇꯨꯡꯗ ꯃꯈꯣꯏꯅ ꯁ꯭ꯀꯦꯟ ꯇꯧꯔꯀꯥꯟꯗ ꯑꯩꯈꯣꯏꯗ ꯂꯩꯔꯤꯕ ꯄꯤꯒꯃꯦꯟꯇꯦꯁꯟꯅꯤ ꯈꯪꯗꯦ, ꯑꯦꯛꯅꯤꯅꯤ ꯈꯪꯗꯦ, ꯁꯤꯒꯨꯝꯕ ꯗꯥꯔꯛ ꯁ꯭ꯄꯣꯠꯀꯨꯝꯕꯁꯦ ꯃꯣꯏꯅ ꯐꯖꯅ ꯑꯦꯅꯥꯂꯥꯏꯁ ꯇꯧꯕꯤꯔꯀꯥꯟꯗ ꯅꯪꯒꯤ ꯄ꯭ꯔꯣꯕ꯭ꯂꯦꯝꯗꯨꯒꯤ ꯃꯇꯨꯡ ꯏꯟꯅ ꯃꯈꯣꯏꯅ ꯀꯁꯇꯃꯥꯏꯁ ꯇꯧꯔꯕ ꯇ꯭ꯔꯤꯠꯃꯦꯟ ꯀꯤꯠ ꯑꯃ ꯁꯖꯦꯁ ꯇꯧꯔꯛꯀꯅꯤꯀꯣ꯫ ꯀꯁꯇꯃꯥꯏꯁ ꯐꯖꯅ ꯇꯧꯕꯤꯔꯕ ꯀꯤꯠꯇꯣ ꯃꯥꯒꯤ ꯄ꯭ꯔꯥꯏꯁꯁꯦ 2200 ꯈꯛꯇꯅꯤꯀꯣ ꯃꯌꯥꯝ꯫ ꯑꯗꯨꯒ ꯄ꯭ꯔꯗꯛ ꯃꯉꯥ ꯌꯥꯎꯔꯛꯀꯅꯦꯕꯀꯣ, ꯑꯗꯨꯒ 3-4 ꯋꯤꯛꯁꯇ ꯑꯗꯨꯝ ꯔꯤꯖꯜꯠꯁꯨ ꯏꯔꯥꯏ ꯂꯥꯏꯅ ꯈꯪꯕ ꯉꯝꯒꯅꯤꯀꯣ ꯃꯌꯥꯝ꯫ ꯑꯗꯨꯒ ꯑꯩꯒꯤ ꯀꯣꯄꯟ ꯀꯣꯗ ꯅꯨꯔꯩ 100ꯁꯦ ꯁꯤꯖꯤꯟꯅꯕꯤꯔꯒ ꯗꯤꯁꯀꯥꯎꯟ ꯂꯧꯕꯤꯕꯁꯨ ꯌꯥꯒꯅꯤꯀꯣ꯫ ꯀ꯭ꯌꯣꯔ ꯁ꯭ꯀꯤꯟꯒꯤ ꯄ꯭ꯔꯗꯛꯁꯦ ꯗꯣꯛꯇꯔ ꯁꯔꯇꯤꯐꯥꯏꯠꯅꯤꯀꯣ, ꯑꯗꯨꯒ ꯗꯔꯃꯥꯇꯣꯂꯣꯖꯤꯀꯦꯂꯤ ꯇꯦꯁꯇꯦꯗꯅꯦ, ꯑꯗꯨꯅ ꯁꯥꯏꯠ ꯏꯐꯦꯛ ꯑꯃꯠꯇ ꯂꯩꯔꯣꯏꯀꯣ ꯃꯌꯥꯝ꯫ ꯑꯗꯨꯒ ꯃꯌꯥꯝ, ꯃꯣꯏꯒꯤ ꯗꯤꯂꯤꯚꯔꯤꯁꯤꯁꯨ ꯌꯥꯝ ꯊꯨꯕꯅꯦꯕꯀꯣ, 2-3 ꯗꯦꯖꯇ ꯑꯗꯨꯝ ꯌꯧꯔꯛꯀꯅꯤ꯫ ꯑꯗꯨꯒ ꯗꯤꯂꯤꯚꯔꯤꯒꯤ ꯆꯥꯔꯖꯁꯨ ꯑꯃꯠꯇ ꯇꯤꯡꯉꯣꯏ, ꯐ꯭ꯔꯤꯅꯤꯀꯣ꯫ ꯑꯗꯨꯒ ꯑꯩꯈꯣꯏꯅ ꯄ꯭ꯔꯗꯛꯇꯣ ꯐꯪꯉꯕ ꯃꯇꯨꯡꯗ ꯀꯃꯥꯏꯅ ꯁꯤꯖꯤꯟꯅꯒꯅꯤ ꯍꯥꯏꯕꯗꯨꯒꯤ ꯏꯟꯁꯇ꯭ꯔꯛꯁꯟꯗꯨꯁꯨ ꯃꯣꯏꯅ ꯑꯗꯨꯝ ꯐꯖꯅ ꯄꯤꯕꯅꯤ꯫ ꯑꯗꯨꯒ ꯃꯌꯥꯝ, ꯀꯔꯤꯒꯨꯝꯕ ꯃꯔꯛꯇ ꯑꯩꯈꯣꯏꯅ ꯁ꯭ꯀꯤꯟꯗ ꯄ꯭ꯔꯣꯕ꯭ꯂꯦꯝ ꯂꯥꯛꯄ ꯇꯥꯔꯒꯁꯨ ꯃꯈꯣꯏꯒꯤ ꯁ꯭ꯀꯤꯟ ꯁ꯭ꯄꯦꯁꯤꯌꯦꯂꯤꯁꯀ ꯑꯗꯨꯝ ꯀꯅꯦꯛ ꯇꯧꯕ ꯌꯥꯒꯅꯤꯀꯣ꯫ ꯑꯗꯨꯒ ꯋꯥꯔꯤ ꯋꯥꯇꯥꯏ ꯑꯗꯨꯝ ꯁꯥꯟꯅꯔꯒ ꯄ꯭ꯔꯣꯕ꯭ꯂꯦꯝꯗꯣ ꯍꯪꯗꯣꯛꯄ ꯌꯥꯗꯣꯏꯅꯦ꯫ ꯑꯗꯨꯒ ꯃꯌꯥꯝ, 1 ꯃꯟꯒꯤ ꯃꯇꯨꯡꯗ ꯑꯩꯈꯣꯏꯒꯤ ꯐꯣꯂꯣ ꯑꯞ ꯁꯦꯁꯟꯁꯨ ꯑꯗꯨꯝ ꯂꯩꯒꯅꯤꯀꯣ꯫ ꯍꯥꯏꯗꯤ ꯑꯩꯈꯣꯏꯒꯤ ꯁ꯭ꯀꯤꯟꯁꯤꯗ ꯏꯁꯨ ꯂꯥꯛꯄ ꯑꯣꯏꯔꯣ, ꯅꯠꯇ꯭ꯔꯒ ꯏꯝꯄ꯭ꯔꯨꯞ ꯀꯌꯥꯝ ꯑꯣꯏꯔꯦ ꯍꯥꯏꯕꯗꯣ, ꯑꯗꯨꯒꯤ ꯃꯇꯥꯡꯗ ꯈꯟꯅꯅꯕꯒꯤꯗꯃꯛꯇ ꯑꯗꯨꯝ ꯀꯅꯦꯛ ꯇꯧꯔꯒ ꯂꯩꯕ ꯌꯥꯒꯗꯣꯏꯅꯦ꯫ ꯑꯗꯨꯒ ꯃꯌꯥꯝ, ꯗꯥꯏꯠ ꯇꯤꯞꯁ ꯑꯃꯗꯤ ꯂꯥꯏꯐ ꯁ꯭ꯇꯥꯏꯜꯁꯨ ꯃꯣꯏꯅ ꯒꯥꯏꯗ ꯇꯧꯕꯤꯒꯗꯣꯏꯅꯦ, ꯑꯗꯨꯁꯨ ꯐ꯭ꯔꯤꯗꯀꯣ꯫ ꯀꯔꯤꯒꯤꯅꯣ ꯍꯥꯏꯕ ꯃꯇꯝꯗ ꯑꯩꯈꯣꯏꯒꯤ ꯁ꯭ꯀꯤꯟꯗ ꯅꯠꯇ꯭ꯔꯒ ꯍꯦꯌꯔꯗ ꯏꯝꯄ꯭ꯔꯨꯞ ꯑꯣꯏꯔꯛꯄꯗ ꯃꯇꯦꯡ ꯌꯥꯝꯅ ꯆꯥꯎꯅ ꯄꯥꯡꯉꯤꯀꯣ ꯁꯤꯅ꯫ ꯑꯗꯨꯅ ꯃꯌꯥꯝ, ꯇ꯭ꯔꯥꯏ ꯇꯧꯅꯤꯡꯕ ꯌꯥꯎꯔꯒꯗꯤ ꯉꯁꯤꯃꯛ ꯑꯩꯅ ꯗꯤꯁꯀ꯭ꯔꯤꯞꯁꯟ ꯕꯣꯛꯁ ꯑꯃꯗꯤ ꯀꯃꯦꯟ ꯁꯦꯛꯁꯟꯗ ꯄꯤꯟ ꯇꯧꯔꯒ ꯄꯤꯖꯔꯤꯕ ꯂꯤꯡꯇꯨꯗ ꯆꯪꯉꯒ ꯉꯁꯤꯃꯛ ꯇ꯭ꯔꯥꯏ ꯇꯧꯕꯤꯌꯨ ꯃꯌꯥꯝ꯫ ꯍꯥꯏ ꯃꯌꯥꯝ, ꯉꯁꯤꯗꯤ ꯑꯩꯈꯣꯏꯒꯤ ꯌꯥꯎꯁꯪꯒꯤ ꯆꯥꯛ ꯆꯥꯅꯁꯦꯅ ꯍꯥꯏꯅꯕꯅꯦꯕꯀꯣ, ꯑꯗꯣ ꯌꯥꯎꯁꯪ ꯃꯅꯨꯡꯗꯗꯤ ꯆꯥꯍꯧꯗ꯭ꯔꯦ꯫ ꯑꯗꯣ ꯃꯌꯥꯝ, ꯉꯁꯤꯁꯦ ꯆꯥꯅꯗꯣꯏꯅꯦ ꯑꯩꯈꯣꯏꯒꯤ ꯄꯥꯔꯇꯤꯗꯣ꯫ ꯍꯥꯏꯗꯤ ꯑꯩꯈꯣꯏ ꯏꯆꯦ ꯒꯦꯔꯤꯅꯥ, ꯒꯤꯇꯥ, ꯕꯕꯤꯅꯥ, ꯑꯩꯈꯣꯏ ꯃꯔꯤ, ꯑꯗꯨꯒ ꯑꯩꯈꯣꯏ ꯇꯥꯃꯣ, ꯑꯩꯈꯣꯏ ꯅꯨꯄꯥꯈꯣꯏꯁꯨ ꯌꯥꯎꯗꯣꯏꯅꯦꯕꯀꯣ, ꯅꯨꯄꯥꯈꯩꯁꯨ ꯌꯥꯎꯗꯣꯏꯅꯦ꯫ ꯑꯗꯣ ꯑꯩꯈꯣꯏ ꯅꯤꯄꯥꯟ ꯁꯤ ꯆꯥꯛ ꯆꯥꯅꯗꯣꯏꯅꯦ꯫ ꯑꯗꯨꯒ ꯍꯣꯔꯦꯟ ꯆꯥꯛ ꯆꯥꯅꯕ ꯂꯣꯏꯔꯀꯥꯟꯗ ꯑꯣꯏꯅꯥꯝ ꯒꯥꯔꯗꯦꯟꯗꯣ ꯑꯗꯨꯗ ꯑꯃꯨꯛ ꯆꯠꯂꯨꯗꯣꯏꯅꯦ, ꯒꯥꯔꯗꯦꯟ ꯌꯦꯡꯕ꯫ ꯑꯩꯈꯣꯏ ꯏꯆꯦꯈꯣꯏꯗ ꯆꯥꯅꯩꯌꯦꯕꯀꯣ ꯉꯁꯤꯗꯤ꯫ ꯅꯍꯥꯟꯃꯨꯛꯅ ꯑꯩꯈꯣꯏꯗ ꯆꯥꯅꯕꯅꯦ, ꯑꯗꯣ ꯉꯁꯤꯗꯤ ꯑꯃꯨꯛ ꯑꯩꯈꯣꯏ ꯏꯆꯦꯈꯣꯏꯗ ꯆꯥꯅꯔꯁꯦꯅ ꯑꯩꯈꯣꯏ ꯏꯆꯦꯈꯣꯏꯗ ꯆꯥꯅꯩ꯫ ꯑꯗꯣ ꯃꯣꯏꯗ ꯆꯠꯂꯁꯤ ꯃꯌꯥꯝ꯫ ꯏꯆꯥꯒ ꯑꯩꯒꯁꯨ ꯊꯣꯛꯂꯛꯑꯦ꯫ ꯁꯦ, ꯁꯦ, ꯁꯅꯥ ꯌꯦꯡꯉꯣ ꯁꯦ ꯁꯣꯝꯗ꯫ ꯂꯩꯔꯦ ꯁꯅꯥ꯫ ꯑꯩ ꯏꯆꯥ ꯁꯅꯥꯁꯤ ꯂꯩꯔꯦ ꯇꯨ꯫ ꯌꯥ, ꯌꯥ, ꯇꯨ ꯁꯤ ꯂꯩꯔꯦ ꯃꯌꯥꯝ꯫ ꯏꯆꯥ ꯁꯅꯥꯁꯤ ꯂꯩꯔꯦ꯫ ꯌꯥꯝ ꯌꯧꯔꯦꯀꯣ ꯑꯩꯈꯣꯏ ꯆꯦ ꯈꯣꯏꯗ꯫ ꯚꯤꯗꯤꯑꯣ ꯂꯥꯛꯑꯦ꯫ ꯚꯤꯗꯤꯑꯣ ꯄꯥꯏꯁꯟꯖꯔꯛꯑꯦ꯫ ꯏꯃꯥ, ꯑꯩꯈꯣꯏ ꯏꯇꯩ ꯂꯩꯔꯝꯃꯦ꯫ ꯑꯩꯈꯣꯏ ꯏꯇꯩꯅ ꯄꯝꯈ꯭ꯔꯦ꯫ ꯌꯥꯝ ꯐꯖꯩꯌꯦ꯫ ꯁꯤꯅ ꯔꯦꯗ ꯁꯨꯠꯅꯤꯀꯣ ꯇꯧꯒꯥꯏꯔꯤꯁꯦ꯫ ꯁꯤꯅ ꯑꯩꯈꯣꯏꯒꯤ, ꯀꯔꯤꯕ, ꯇꯟꯗꯟ ꯃꯆꯨ꯫ ꯁꯤꯅ ꯑꯩꯈꯣꯏ ꯚꯥꯏꯑꯣꯂꯦꯠ ꯃꯆꯨ꯫ Pink colour, baby pink colour. School ꯍꯜꯂꯛꯄ ꯇꯥꯏꯃꯤꯡ ꯑꯣꯏꯔꯦꯕꯀꯣ꯫ ꯉꯔꯥꯡ ꯅꯣꯏ ꯗꯗꯥꯒ ꯑꯕꯦꯔ ꯇꯩꯅꯩꯔꯕ? ꯍꯣꯔꯦꯟꯗꯤ ꯑꯩꯈꯣꯏꯁꯨ ꯇꯩꯁꯟꯁꯦ ꯑꯝꯇ꯫ ꯑꯗꯨꯒ ꯁ꯭ꯇꯦꯇꯁ ꯊꯝꯒꯦ꯫ ꯌꯥꯝ ꯆꯥꯛꯑꯦ ꯍꯥꯏꯕ ꯊꯃꯣꯏꯁꯦ꯫ ꯃꯃꯥꯡ ꯆꯍꯤꯗꯗꯤ ꯇꯩꯕꯅꯦ ꯍꯥꯏꯕ ꯑꯩꯈꯣꯏꯁꯦ꯫ ꯑꯗꯣ ꯉꯔꯥꯡꯗꯤ ꯇꯩꯅꯍꯧꯗ꯭ꯔꯦꯕ ꯑꯩꯈꯣꯏꯁꯨ꯫ ꯑꯗꯨ ꯃꯣꯏ ꯇꯩꯔꯒꯅꯦ ꯁ꯭ꯇꯦꯇꯁ ꯊꯝꯒꯠꯂꯛꯄꯗꯨꯗ ꯑꯩꯁꯦ ꯆꯥꯛꯈ꯭ꯔꯦꯕ꯫ ꯀꯜꯂꯛꯄꯗꯣ꯫ ꯀꯩꯅꯣ ꯃꯥꯅ ꯑꯃꯨꯛ ꯇꯧꯈꯠꯂꯛꯏꯁꯤꯅ? ꯆꯥꯛꯇꯣ ꯑꯩꯅ ꯍꯥꯞꯆꯜꯂꯨꯕꯒꯤ꯫ ꯅꯣꯏ ꯉꯔꯥꯡ ꯆꯥꯛ ꯆꯥꯅꯅꯤ ꯍꯥꯏꯗꯕ꯭ꯔꯣ ꯑꯩꯈꯣꯏꯅ? ꯅꯠꯇꯦ, ꯑꯩꯕꯨꯗꯤ, ꯑꯩꯒꯤꯗꯤ ꯍꯥꯞꯇꯦꯕꯀꯣ꯫ ꯌꯥꯔꯦ, ꯏꯁꯣꯔꯆꯟꯗꯁꯨ ꯑꯩꯅ ꯉꯁꯥꯏ ꯐꯣꯟ ꯇꯧꯕꯅꯤ꯫ ꯆꯥꯏꯌꯦ ꯑꯩꯗꯤ ꯆꯈꯥꯎꯁꯦ ꯏꯕꯦꯝꯃ ꯇꯠꯄ ꯃꯈꯩ ꯆꯥꯕꯖꯥꯠꯅꯤ ꯀꯦꯜꯁꯤꯌꯝ ꯑꯥꯏꯔꯟꯁꯦ꯫ ꯑꯗꯨ ꯍꯧꯖꯤꯛ ꯆꯥꯗꯦꯕ, ꯒꯨꯂꯤꯕꯨꯗꯤ ꯂꯩꯔꯤꯕ ꯊꯥ ꯑꯃ ꯆꯥꯅꯕ꯫ ꯑꯗ ꯆꯥꯗꯣꯏꯅꯤ꯫ ꯀꯩꯝꯇ ꯀꯩꯅꯣ ꯇꯧꯋꯦꯕ, ꯑꯗꯨꯗꯣ ꯀꯦꯜꯁꯤꯌꯝ ꯑꯥꯏꯔꯟꯁꯦ ꯆꯥꯃꯟꯗꯅꯅꯦ ꯑꯩꯁꯦ ꯆꯈꯥꯎꯁꯦ ꯈꯔꯒ ꯁꯣꯛ ꯂꯩꯕꯒꯅꯦ ꯕ꯭ꯔꯁ ꯐꯥꯎ ꯇꯧꯕ ꯉꯝꯁꯜꯂꯛꯇ꯭ꯔꯦꯕ꯫ ꯈꯤꯇꯪꯒ ꯍꯥꯞꯁꯤꯔꯣ? ꯆꯅꯝ ꯃꯇꯨꯝ ꯑꯅꯤꯗꯤ ꯍꯥꯞꯄꯣ ꯍꯥꯏ꯫ ꯆꯅꯝ ꯃꯇꯨꯝ ꯑꯅꯤ ꯑꯍꯨꯝꯗꯣ ꯃꯇꯨꯝ ꯑꯣꯏꯅ ꯊꯥꯛꯑꯣ ꯍꯥꯏꯕ꯫ ꯍꯣꯔꯦꯟ ꯍꯦꯟꯖꯥꯡꯗ ꯑꯗꯨ ꯁꯤꯁꯦ ꯍꯥꯞꯆꯜꯂꯛꯄ꯭ꯔꯣ? ꯑꯗꯨꯗꯣ ꯍꯥꯞꯆꯜꯂꯣ꯫ ꯉꯁꯤꯒꯤ ꯄꯨꯖꯥꯔꯤ꯫ ꯁꯦ ꯁꯤꯡꯖꯨꯗ ꯍꯥꯞꯀꯦ ꯇꯧꯕꯅꯦ꯫ ꯊꯕꯤꯒ ꯈꯥꯃꯦꯟ ꯑꯁꯤꯟꯕꯤꯒ ꯀꯣꯕꯤꯁꯤꯒ꯫ ꯀꯞꯄꯅꯨ ꯌꯥꯔꯦ, ꯅꯥꯎꯕꯤ ꯌꯥꯔꯦ, ꯀꯞꯄꯅꯨ꯫ ꯌꯥꯔꯦꯁꯦ, ꯇꯣꯛꯑꯣ꯫ ꯇꯣꯛꯑꯣ꯫ ꯈꯠꯅꯒꯦ ꯈꯠꯅꯔꯒ ꯑꯃꯨꯛ ꯀꯞꯅꯗꯅ ꯇꯧꯔꯦ꯫ ꯒꯤꯇꯥ, ꯇꯣꯛ꯫ ꯑꯩꯅꯅꯦ ꯋꯥꯈꯜꯗꯣ ꯀꯩꯅꯣ ꯇꯧꯔꯨꯕ, ꯍꯥꯏꯗꯤ ꯅꯪ ꯑꯗꯨꯃꯥꯏꯅ ꯇꯧꯔꯝꯅꯤꯗꯣ ꯊꯥꯖꯗꯕ ꯍꯥꯏꯇꯥꯔꯦꯀꯣ꯫ ꯇꯣ, ꯀꯞꯀꯅꯣ ꯍꯥꯏꯕ꯫ ꯀꯩꯒꯤꯅꯣ ꯅꯪ ꯑꯗꯥꯝ ꯀꯞꯄꯤꯗꯨꯕꯣ? ꯌꯥꯔꯦꯍꯦ, ꯀꯞꯄꯅꯨ ꯌꯥꯔꯦ, ꯏꯕꯥꯅꯤ꯫ ꯃꯌꯥꯝ ꯉꯁꯤꯗꯤ ꯄꯨꯛꯅꯤꯡꯁꯦ ꯈꯔ ꯅꯨꯡꯁꯤꯌꯦꯕꯀꯣ ꯒꯤꯇꯥꯒꯤ ꯋꯥꯔꯤ ꯇꯥꯔꯨꯕꯗ꯫ ꯑꯗꯨꯅ ꯑꯩꯁꯨ ꯋꯥꯈꯜ ꯂꯥꯟꯅ ꯈꯜꯂꯨꯔꯦꯕꯀꯣ ꯃꯉꯣꯟꯗ꯫ ꯑꯗꯣ ꯋꯥꯔꯤ ꯇꯥꯔꯀꯥꯟꯗ ꯃꯤꯠꯇꯩ ꯄꯤ ꯇꯥꯏ ꯃꯌꯥꯝ꯫ ꯑꯗꯣ ꯃꯌꯥꯝ, ꯑꯩ ꯁꯤꯡꯖꯨ ꯁꯣꯏꯕ ꯂꯣꯏꯔꯦ꯫ ꯇꯤꯜꯍꯧ ꯁꯣꯏꯕ ꯂꯣꯏꯗ ꯉꯥꯏꯔꯤ꯫ ꯇꯤꯜꯍꯧ ꯁꯣꯏꯕꯩ ꯀꯞꯆꯕꯅꯦ꯫ ꯑꯩꯅ ꯇꯤꯜꯍꯧ ꯁꯣꯏꯔ ꯃꯥ ꯀꯞꯈꯠꯂꯛꯑꯦ꯫ ꯑꯗꯨꯗꯗꯤ ꯑꯩꯁꯨ ꯗ꯭ꯔꯃꯥ ꯃꯇꯦꯛ ꯑꯃꯇꯪ ꯍꯥꯞꯆꯤꯟꯕꯅꯤꯗ꯫ ꯆꯦ ꯂꯥꯛꯑꯦ꯫ ꯏꯕꯦꯝꯃ꯫ ꯈꯠꯅꯕ ꯅꯪꯗꯤ꯫ ꯏꯕꯦꯝꯃ, ꯁꯝ ꯉꯥꯛ ꯐꯣꯏꯗꯠꯅꯔꯨꯔꯦ꯫ ꯅꯥꯃꯟꯗꯅ ꯊꯥꯗꯣꯛꯅꯔꯦ, ꯀꯞꯃꯤꯟꯅꯔꯦ ꯑꯃꯨꯛ꯫ ꯑꯩꯅ ꯍꯥꯏꯕ ꯀꯞꯄꯨ꯫ ꯑꯗ ꯑꯃꯁꯦ ꯁꯨꯡꯈꯥꯝ ꯈꯥꯝꯃꯛꯇꯦ ꯍꯥꯏꯕꯅꯤꯗ꯫ ꯈꯜꯂꯨꯔꯅꯨ ꯀꯩꯝꯇ꯫ ꯏꯕꯦꯝꯃ, ꯅꯨꯄꯥ ꯎꯅꯕꯩꯅꯤꯀꯣ ꯑꯗꯨꯁꯨ꯫ ꯑꯗꯨ ꯁꯨꯃꯥꯏꯅ ꯇꯧꯕ꯫ ꯅꯍꯥꯟ ꯅꯥꯎꯕꯤꯅ ꯀꯣꯏꯕ ꯅꯨꯄꯥꯁꯦ ꯒꯤꯇꯥꯒ ꯈꯪꯅꯔꯝꯃꯦꯕ, ꯈꯪꯕ꯭ꯔꯥ? ꯑꯗꯩꯗ ꯋꯥꯔꯤꯁꯦ꯫ ꯋꯥꯔꯤꯁꯦ, ꯑꯗꯩꯗ, ꯍꯥꯏꯗꯤ ꯀꯃꯥꯏꯅ ꯀꯥꯏꯅꯈꯤꯕ, ꯀꯃꯥꯏꯅ ꯈꯪꯅꯈꯤꯕ, ꯑꯗꯨꯃꯥꯏꯅ ꯍꯥꯏꯅꯔꯛꯄꯗ ꯁꯨꯝ, ꯑꯩꯅ ꯃꯥꯅ ꯈꯪꯅꯕ ꯀꯥꯟꯗ ꯃꯣꯏꯕꯥꯅꯤꯁꯦ ꯑꯗꯨꯝ ꯄꯥꯎ ꯐꯥꯎꯅꯕ ꯍꯥꯏꯇꯥꯔꯦ꯫ ꯅꯨꯄꯥ ꯑꯝꯗ ꯃꯣꯏꯕꯥꯅꯤꯅ ꯄꯥꯎ ꯐꯥꯎꯅꯔꯕꯅꯤꯅ ꯈꯟꯅꯕꯗꯣ ꯃꯁꯥ ꯇꯥꯗ꯭ꯔꯥ? ꯑꯗꯨꯗꯨꯒꯤ ꯈꯟꯅꯕ ꯑꯣꯏꯅ ꯂꯩꯔꯝꯃꯦ꯫ ꯃꯥꯅꯦ꯫ ꯈꯟꯅꯅꯤ꯫ ꯑꯣ, ꯌꯥꯔꯦ, ꯀꯞꯄꯣ, ꯒꯤꯇꯥ, ꯀꯩꯝ ꯇꯣꯛꯑꯣꯀꯣ꯫ ꯇꯣꯛꯑꯦ, ꯇꯣꯛꯑꯦ꯫ ꯈꯥꯝꯃꯣ꯫ ꯃꯌꯥꯝ, ꯏꯆꯥ ꯍꯧꯒꯠꯂꯛꯑꯦ꯫ ꯌꯦꯡꯉꯨ ꯇꯨ, ꯉꯁꯥꯏꯈꯩ ꯇꯨꯝꯃꯨꯔꯤꯅꯦ꯫ ꯍꯧꯒꯠꯂꯛꯑꯦ꯫ ꯃꯅꯝꯁꯦ ꯈꯪꯕ ꯍꯥꯏꯇꯥꯔꯦ꯫ ꯑꯁ, ꯁꯤ ꯃꯇꯥꯡꯁꯦ ꯌꯧꯔꯦ, ꯑꯩ ꯍꯧꯒꯠꯍꯧꯕꯅ ꯐꯔꯅꯤꯅ꯫ ꯃꯌꯥꯝ, ꯑꯣꯛ ꯊꯣꯡꯕꯅꯦ, ꯃꯨꯟꯁꯤꯜꯂꯛꯀꯗꯧꯔꯦ꯫ ꯃꯨꯜꯂꯕꯒꯨꯝꯕꯅꯦ, ꯃꯍꯤꯁꯦ ꯈꯤꯇꯪ ꯀꯪꯉꯦ꯫ ꯑꯗꯨꯒ ꯊꯥꯡꯊꯔꯅꯤ꯫ ꯍꯥꯏ, ꯅꯪ ꯑꯃ ꯉꯥꯛꯇꯪ ꯇꯨꯝꯒꯦ ꯍꯥꯏꯗꯦ꯫ ꯃꯌꯥꯝ, ꯆꯥꯛ ꯌꯦꯟꯁꯥꯡ ꯂꯣꯏ ꯂꯣꯏꯔꯦꯕꯀꯣ꯫ ꯑꯗꯣ ꯅꯨꯄꯥꯈꯩꯗꯣ ꯊꯕꯛ ꯆꯠꯅꯈꯤꯕꯗꯣ ꯍꯜꯂꯛꯄ ꯉꯥꯏꯅꯦ꯫ ꯆꯪꯕꯨ ꯆꯪꯉꯛꯑꯕ꯭ꯔꯥ ꯀꯩꯅꯣꯝ ꯇꯧꯔꯦ꯫ ꯑꯗꯣ ꯃꯊꯛꯁꯤꯗ ꯆꯥꯔꯗꯣꯏꯅꯦ ꯆꯥꯛꯁꯦ꯫ ꯃꯊꯛꯁꯤꯗ꯫ ꯑꯗꯣ ꯑꯥꯗ ꯁꯤꯗ ꯆꯥꯗꯣꯏꯅꯦ꯫ ꯑꯉꯥꯡꯈꯩ ꯂꯩꯔꯤꯁꯤꯗ꯫ ꯁꯦ꯫ ꯍꯥꯏ꯫ ꯑꯉꯥꯡꯈꯩꯁꯦ ꯌꯥꯝ ꯀꯟꯅ ꯁꯥꯟꯅꯔꯤ꯫ ꯍꯥꯏ ꯃꯌꯥꯝ꯫ ꯉꯥꯏꯈꯣꯀꯣ꯫ ꯁꯦ, ꯍꯥꯏ ꯃꯌꯥꯝ ꯇꯧꯁꯤꯁꯦ꯫ ꯍꯥꯏ ꯃꯌꯥꯝ꯫ ꯉꯥꯏꯈꯣ, ꯑꯁ, ꯌꯥꯗ꯭ꯔꯦꯅꯦ ꯐꯤꯁꯦ꯫ ꯁꯨꯃꯥꯏꯅ ꯑꯣꯏꯅ ꯇꯧꯒꯦꯀꯣ꯫ ꯁ꯭ꯇꯥꯔꯠ꯫ ꯍꯥꯏ ꯃꯌꯥꯝ꯫ ꯃꯤꯡ ꯍꯥꯏꯔꯣ, ꯃꯤꯡ ꯍꯥꯏꯔꯣ꯫ ꯆꯪꯈꯣꯟꯕ꯫ ꯆꯪꯈꯣꯟꯕ꯫ ꯌꯨꯝꯅꯥꯛꯇꯤ? ꯑꯗꯨꯒ ꯌꯨꯝꯅꯥꯛ ꯍꯥꯏꯔꯣ, ꯌꯨꯝꯅꯥꯛ ꯍꯥꯏꯔꯣ꯫ ꯌꯨꯝꯅꯥꯛ꯫ ꯁꯦꯅꯥꯄꯇꯤ ꯇꯣꯡꯕ꯭ꯔꯝ꯫ ꯁꯥꯕꯜ꯫ ꯁꯦꯅꯥꯄꯇꯤ ꯁꯥꯕꯜ ꯂꯩ꯫ ꯇꯣꯡꯕ꯭ꯔꯝ ꯆꯪꯈꯣꯟꯕ ꯍꯥꯏꯌꯣ꯫ ꯇꯣꯡꯕ꯭ꯔꯝ ꯆꯪꯈꯣꯟꯕ꯫ ꯂꯥ, ꯑꯃꯃꯨꯛ ꯂꯥ, ꯑꯃꯃꯨꯛ ꯂꯥ, ꯁꯤꯗ ꯂꯥ꯫ ꯂꯥ, ꯌꯨꯝꯅꯥꯛ ꯍꯥꯏꯔꯣ, ꯌꯨꯝꯅꯥꯛ ꯍꯥꯏꯔꯣ꯫ ꯁꯦꯅꯥꯄꯇꯤ ꯁꯥꯕꯜ꯫ ꯁꯦꯅꯥꯄꯇꯤ ꯁꯥꯕꯜ ꯅꯠꯇꯦ, ꯌꯨꯝꯅꯥꯛ ꯅꯣꯡꯃꯥꯏꯊꯦꯝ꯫ ꯅꯣꯡꯃꯥꯏꯊꯦꯝ꯫ ꯀꯔꯤ ꯃꯃꯤꯡ? ꯅꯪꯒꯤ ꯃꯤꯡ ꯍꯥꯏꯔꯛꯑꯣ꯫ ꯁꯂꯥꯏꯉꯥꯟꯕ꯫ ꯁꯂꯥꯏꯉꯥꯟꯕ꯫ ꯂꯥ, ꯂꯥ, ꯂꯥꯛꯂꯦꯟ꯫ ꯂꯥ, ꯅꯪ ꯑꯃꯨꯛ ꯍꯥꯏꯔꯣ, ꯂꯥ꯫ ꯃꯤꯡ ꯍꯥꯏꯔꯣ, ꯌꯨꯝꯅꯥꯛꯀ꯫ ꯂꯥꯡꯂꯦꯟ, ꯌꯨꯝꯅꯥꯛꯇꯤ? ꯁꯥꯏꯔꯦ꯫ ꯁꯥꯏꯔꯦ꯫ ꯑꯁ, ꯍꯩꯔꯦ, ꯂꯥꯡꯂꯦꯟ ꯍꯩꯔꯦ꯫ ꯌꯥꯝ ꯍꯩꯔꯦ, ꯄꯥꯈꯪ ꯂꯩꯁꯥꯕꯤꯁꯤꯡꯁꯦ꯫ ꯑꯩ ꯏꯆꯥꯗꯤ ꯌꯥꯝ ꯀꯟꯅ ꯇꯨꯝꯍꯧꯔꯤ꯫ AK-47ꯗꯣ ꯀꯅꯥ ꯂꯩꯕꯤꯔꯤꯅꯣ? ꯑꯗꯨꯔꯥ? AK-47 ꯅꯠꯇꯦ꯫ ꯀꯩꯅꯣ ꯑꯗꯨꯕꯣ? 48꯫ 48 ꯂꯣ? ꯑꯣ꯫ AK-47 ꯅꯠꯇꯦ, 48꯫ ꯄꯥꯆꯧꯅ ꯂꯩꯕꯤꯔꯤꯅꯦ꯫ ꯄꯥꯆꯧꯅ ꯂꯩꯔꯤꯔꯥ? ꯌꯥꯝ ꯐꯖꯩꯌꯦ꯫ ꯑꯃꯅ ꯁꯤꯡꯖꯨ ꯇꯣꯠꯂꯤ, ꯑꯃꯅ ꯁꯂꯥꯗ ꯇꯣꯠꯂꯤ꯫ ꯃꯅꯝꯗꯤ, ꯎ ꯃꯣꯔꯣꯛ ꯃꯅꯝꯗꯤ, ꯋꯥꯎ꯫ ꯃꯅꯝꯁꯦ ꯉꯥꯎꯔꯦ꯫ ꯁꯤꯡꯖꯨ ꯁꯤ ꯂꯩꯔꯦꯀꯣ꯫ ꯋꯥ, ꯐꯖꯔꯦ꯫ ꯑꯁ, ꯍꯥꯎꯔꯅꯤ ꯁꯂꯥꯗꯁꯤꯗꯤ꯫ ꯄꯣꯠ ꯂꯥꯛꯑꯦꯅ ꯄꯣꯠ ꯂꯧꯕ ꯑꯃꯨꯛ ꯊꯣꯛꯏ꯫ ꯂꯥꯎꯗ꯭ꯔꯤ꯫ ꯏꯁꯣꯔꯆꯟꯗ꯭ꯔꯒ ꯏꯇꯩ꯫ ꯁꯤꯡꯖꯨ꯫ ꯁꯦ, ꯁꯦ, ꯁꯦ꯫ ꯃꯌꯥꯝ, ꯑꯩꯈꯣꯏ ꯆꯥꯛ ꯁꯦꯝꯕ ꯍꯧꯔꯦꯀꯣ, ꯆꯥꯅꯕ꯫ ꯑꯣ, ꯌꯥꯔꯦ, ꯑꯗꯨꯗꯤ ꯏꯆꯟꯗꯤ ꯑꯩ ꯃꯃꯥꯒ ꯆꯥꯔꯒꯦꯀꯣ꯫ ꯅꯨꯡꯁꯤꯠ ꯇꯥꯗ꯭ꯔꯤꯉꯩꯗ ꯆꯥꯛ ꯆꯥꯍꯧꯔꯁꯤ꯫ ꯁꯤ ꯅꯨꯄꯥꯈꯩꯒꯤ ꯄꯤꯕꯤꯈ꯭ꯔꯒꯦꯀꯣ꯫ ꯁꯤꯗ ꯑꯃ ꯂꯧꯔꯣ, ꯂꯥꯎ꯫ ꯀꯥꯕ꯭ꯔꯣ ꯃꯅꯤꯡꯗꯨꯕꯣ? ꯅꯪꯒ ꯐꯝꯃꯒꯦ꯫ ꯃꯐꯣꯟꯗꯨꯅꯅꯤ꯫ ꯃꯇꯥꯏꯗ ꯊꯥꯡꯗꯣꯛꯆꯈ꯭ꯔꯤꯁꯤ ꯎꯗ꯭ꯔꯥ? ꯃꯥꯏ ꯄꯣꯛ ꯆꯥꯗꯕꯅꯦꯕꯀꯣ꯫ ꯑꯗꯨꯒꯤ ꯃꯥꯏ ꯉꯥ ꯊꯣꯡꯕꯒ ꯑꯣꯏꯅ ꯆꯥꯔꯅꯤ꯫ ꯇꯣ ꯍꯧꯔꯦ ꯇꯣ ꯑꯉꯥꯡꯁꯦ꯫ ꯆꯥꯔꯝꯗꯥꯏꯁꯦ ꯈꯪꯕꯅꯦ꯫ ꯆꯥꯛ ꯆꯥꯕ ꯍꯧꯈ꯭ꯔꯦ꯫ ꯑꯩꯒꯤꯗꯤ ꯏꯆꯥ ꯀꯞꯈꯠꯂꯛꯑꯦ꯫ ꯆꯥꯛ ꯆꯥꯔꯝꯗꯥꯏ, ꯃꯃꯥꯅ ꯆꯥꯛ ꯆꯥꯔꯝꯗꯥꯏꯁꯦ ꯑꯉꯥꯡ ꯑꯗꯨꯝ ꯀꯞꯄꯛꯑꯦ, ꯆꯨꯝꯕꯅꯤ꯫ ꯃꯌꯥꯗ ꯆꯪꯕꯩ ꯑꯉꯥꯡ ꯉꯁꯥꯏꯗꯒꯤ꯫ ꯆꯣ, ꯆꯣ꯫ ꯁꯤꯗ ꯐꯝꯃꯨ ꯂꯥꯎ꯫ ꯌꯥꯝ ꯍꯥꯎꯔꯦ ꯉꯁꯤ ꯕꯕꯤꯅꯥꯒꯤ ꯍꯦꯟꯖꯥꯡꯁꯦ꯫ ꯍꯥꯎꯇ꯭ꯔꯣ? ꯍꯥꯎꯋꯦ꯫ ꯍꯥꯎꯋꯦ, ꯍꯥꯎꯋꯦ꯫ ꯗꯥ ꯁꯥꯃꯣꯅ ꯊꯣꯡꯕꯅꯦ꯫ ꯀꯥꯟꯁꯤꯗ ꯍꯦꯛꯇ ꯃꯃꯥ ꯌꯦꯡꯉꯤꯕ, ꯃꯃꯥꯅ ꯆꯥꯛ ꯆꯥꯔꯤꯕ꯫ ꯃꯌꯥꯝ, ꯑꯩꯈꯣꯏ ꯒꯥꯔꯗꯦꯟ ꯌꯧꯔꯦ, ꯑꯣꯏꯅꯥꯝꯒꯤ ꯒꯥꯔꯗꯦꯟꯗꯣꯀꯣ꯫ ꯆꯪꯉꯒꯦ, ꯅꯨꯡꯁꯤꯠꯁꯨ ꯈꯔ ꯁꯤꯠꯂꯤ ꯇꯧꯔꯤꯁꯦ꯫ ꯑꯁ, ꯇꯧꯔꯤꯁꯦ ꯌꯦꯡꯉꯣ꯫ ꯌꯥꯝ ꯐꯖꯩꯅꯦ ꯁꯤꯗꯤ꯫ ꯃꯃꯥ ꯃꯆꯥꯗꯤ ꯅꯨꯡꯁꯤꯠꯀ ꯈꯪꯗ꯭ꯔꯦ꯫ ꯅꯨꯡꯁꯤ ꯌꯥꯝꯅ꯫ ꯑꯩ ꯆꯪꯉꯛꯄꯗ ꯌꯦꯡꯉꯦꯕ꯫ ꯃꯥ ꯃꯥꯜꯂꯦꯅ ꯑꯗꯨꯝ ꯌꯦꯡꯉꯤꯀꯣ ꯑꯩ꯫ ꯂꯥꯏꯠꯇꯣ ꯑꯩꯈꯣꯏꯁꯦ ꯄꯤꯕꯅꯦ꯫ ꯉꯁꯤ ꯑꯣꯏꯅꯥꯝꯒꯤ ꯒꯥꯔꯗꯦꯟꯗꯨꯗ ꯁꯨꯝ ꯆꯥꯛꯆꯥ ꯇꯣꯛꯂꯛꯄꯒꯤ ꯁꯨꯝ ꯀꯣꯏꯔꯨꯁꯦꯅ ꯊꯣꯛꯂꯛꯄꯅꯦ꯫ ꯑꯗꯣ ꯌꯥꯝ ꯅꯨꯡꯉꯥꯏꯕ ꯑꯃꯅ ꯑꯩꯒꯤ ꯁꯕꯁꯀ꯭ꯔꯥꯏꯕꯔ ꯑꯃꯁꯨ ꯊꯦꯡꯅꯔꯦꯀꯣ꯫ ꯑꯩꯈꯣꯏ ꯏꯅꯦꯁꯦ꯫ ꯇꯥꯡꯈꯨꯜꯗꯒꯤꯅꯦ꯫ ꯇꯥꯡꯈꯨꯜꯗꯒꯤꯅꯦ꯫ ꯏꯅꯦꯒꯤ ꯃꯤꯡ ꯀꯩ ꯀꯧꯒꯦ? ꯁꯣꯃꯣꯂꯤꯅꯤ ꯑꯦꯂꯥꯡꯕꯝ꯫ ꯑꯣ, ꯁꯣꯃꯣꯂꯤꯅꯤ ꯑꯦꯂꯥꯡꯕꯝ꯫ ꯌꯥꯝ ꯅꯨꯡꯉꯥꯏꯔꯦ ꯏꯅꯦ, ꯏꯅꯦꯒ ꯊꯦꯡꯅꯕꯁꯦ꯫ ꯅꯨꯡꯁꯤꯌꯦ ꯑꯩ ꯌꯥꯝꯅ꯫ ꯇꯨꯒ ꯆꯨꯡꯉꯦ ꯅꯪ ꯎꯕꯗ꯫ ꯀꯩꯒꯤꯅꯣ ꯏꯅꯦ ꯑꯗꯨꯗꯤ? ꯈꯪꯗꯦ, ꯑꯗꯨꯝ ꯀꯩ ꯍꯥꯏꯅꯤ, ꯌꯦꯡꯕ ꯀꯩꯅꯣ ꯑꯣꯏꯖꯕꯗꯣ, ꯍꯣꯏ, ꯍꯣꯏ꯫ ꯅꯨꯡꯉꯥꯏꯖꯕꯗꯣ꯫ ꯍꯦꯛ ꯊꯦꯡꯅꯕꯗꯨꯗꯀꯣ, ꯍꯣꯏ꯫ ꯇꯨꯒ ꯆꯨꯡꯉ ꯈꯪꯅꯨꯡ ꯅꯨꯡꯉꯥꯏꯕꯤꯗꯣ ꯀꯩꯅꯣꯝ ꯍꯥꯏꯇꯥꯔꯦ꯫ ꯌꯥꯝ ꯅꯨꯡꯉꯥꯏꯔꯦ ꯏꯅꯦꯒ ꯊꯦꯡꯅꯕꯁꯦ ꯑꯩꯁꯨ꯫ ꯁꯦ, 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 ꯕꯨꯕꯣꯛꯅ ꯁꯤꯁꯨ ꯀꯩꯅꯣ ꯇꯧꯗ꯭ꯔꯕꯅꯤꯅ꯫ ꯍꯣꯏ, ꯍꯣꯏ꯫ ꯌꯥꯝꯕ ꯅꯠꯇꯦꯀꯣ꯫ ꯏꯅꯦꯅ ꯑꯉꯥꯡꯒꯤ ꯑꯆꯥꯄꯣꯠ ꯆꯥꯅꯕ ꯍꯥꯏꯅ ꯄꯤꯕꯅꯦ, ꯑꯗꯣ ꯑꯆꯥꯄꯣꯠ ꯆꯥꯕꯗꯤ ꯍꯩꯇ꯭ꯔꯤꯕꯅꯤꯅ ꯍꯌꯦꯡ ꯍꯩꯔꯀꯥꯟꯗ ꯄꯤꯖꯅꯕ ꯊꯝꯃꯒꯦ꯫ ꯌꯥꯝ ꯅꯨꯡꯉꯥꯏꯔꯦ꯫ ꯃꯣꯏꯒꯤ ꯒꯥꯔꯗꯦꯟꯁꯦ꯫ ꯐꯖꯩꯌꯦ꯫ ꯃꯌꯥꯝ, ꯑꯩꯈꯣꯏ ꯍꯣꯞ ꯄꯨꯡꯆꯥꯏ ꯆꯥꯏꯔꯦ꯫ ꯍꯧꯖꯤꯛ ꯑꯩꯈꯣꯏ ꯅꯣꯡ ꯀꯩꯅꯣ ꯇꯧꯔꯛꯇꯅꯀꯣ, ꯅꯣꯡꯂꯩ ꯅꯨꯡꯁꯤꯠ ꯍꯥꯏꯕꯗꯤ ꯅꯨꯡꯁꯤꯠ ꯁꯤꯜꯂꯛꯄꯒꯤꯀꯣ, ꯑꯩꯈꯣꯏꯁꯦ ꯌꯦꯡꯕ ꯊꯣꯛꯄ ꯌꯥꯗ꯭ꯔꯦ꯫ ꯑꯗꯨꯅ ꯑꯉꯥꯡꯁꯨ ꯑꯩꯈꯣꯏ ꯇꯥꯃꯣꯒ ꯃꯅꯨꯡꯗ ꯑꯣꯏꯅ ꯂꯩꯍꯧꯔꯦ꯫ ꯑꯗꯣ ꯑꯩꯈꯣꯏ ꯁꯤꯗ ꯐꯣꯇꯣ ꯑꯣꯏꯅ ꯀꯥꯞꯄꯒ ꯆꯠꯂꯅꯤ, ꯌꯦꯡꯉꯔꯣꯏ ꯒꯥꯔꯗꯦꯟꯁꯦ꯫ ꯁ꯭ꯋꯥꯏꯗ ꯑꯗꯨꯝ ꯐꯣꯇꯣ ꯀꯥꯞꯄ ꯀꯥꯟꯗ ꯂꯣꯏꯁꯤꯜꯂ ꯑꯗꯨꯝ ꯆꯠꯈ꯭ꯔꯅꯤ꯫ ꯑꯗꯨ ꯃꯥ ꯂꯩꯔꯦ꯫ ꯅꯨꯡꯁꯤꯠꯁꯦ ꯍꯛꯆꯤꯛꯄꯨꯗꯤ ꯌꯥꯝ ꯂꯥꯡꯕ, ꯑꯗꯣ ꯑꯉꯥꯡ ꯄꯨꯔꯛꯄꯅꯤꯅ ꯑꯃꯨꯛ ꯅꯨꯡꯉꯥꯏꯇꯕꯀꯣ꯫ ꯑꯗꯨꯒꯤ ꯑꯉꯥꯡꯗꯣ ꯊꯝꯃꯝꯃꯦ ꯇꯥꯃꯣꯒ꯫ ꯃꯌꯥꯝ ꯁ꯭ꯋꯥꯏꯗ ꯑꯣꯏꯅ ꯀꯥꯞꯄꯒꯦꯀꯣ꯫ ꯂꯩꯁꯤꯁꯨ ꯈꯔ ꯐꯖꯩ꯫ ꯃꯐꯝꯁꯦ ꯌꯥꯝ ꯐꯖꯩꯅꯦ꯫ ꯑꯗꯣ ꯅꯨꯡꯁꯤꯠ ꯁꯤꯠꯄꯅꯤꯅ ꯑꯩꯈꯣꯏꯁꯦ ꯌꯦꯡꯕꯗꯣ ꯅꯨꯡꯉꯥꯏꯇ꯭ꯔꯦꯕꯀꯣ꯫ ꯃꯌꯥꯝ ꯐꯣꯇꯣ ꯈꯔ ꯅꯝꯖꯔꯨꯔꯦ, ꯑꯩꯈꯣꯏ ꯍꯟꯖꯔꯒꯦ꯫ ꯐꯣꯇꯣ ꯈꯔ ꯅꯝꯖꯔꯨꯔꯦ, ꯑꯩꯈꯣꯏ ꯍꯟꯖꯔꯒꯦ꯫ ꯑꯁ, ꯌꯥꯗ꯭ꯔꯦꯗ, ꯐꯤꯕꯝꯒꯁꯦ ꯀꯩꯅꯣꯝ ꯇꯧꯔꯦꯗ꯫ ꯑꯩ ꯌꯥꯎꯍꯜꯂꯝꯒꯦ, ꯌꯥꯎꯈ꯭ꯔꯕ? ꯁꯦ, ꯅꯤꯉꯣꯜꯁꯤꯡꯅ ꯉꯥꯎꯖꯕ ꯅꯤꯡꯁꯦ꯫ ꯂꯥꯛꯑꯣ ꯌꯥꯔꯦ, ꯀꯩꯗꯧꯔꯒꯦ? ꯏꯆꯥ ꯒꯥꯔꯤ ꯃꯅꯨꯡꯗ ꯃꯄꯥꯒ ꯂꯩꯈꯔꯦ꯫ ꯃꯌꯥꯝ ꯑꯩꯈꯣꯏ ꯆꯠꯂꯒꯦ꯫ ꯃꯃꯥꯡ ꯇꯣꯡꯕ ꯌꯥꯔꯣꯏ, ꯂꯥꯛꯑꯣ꯫ ꯃꯃꯥꯡ ꯁꯤ ꯍꯥꯡꯗꯣꯔꯛꯑꯣ꯫ ꯕꯕꯥꯒ ꯀꯩꯅꯣꯒ ꯇꯣꯡꯗꯣꯏꯅꯦ꯫ ꯆꯪꯉꯣ, ꯆꯪꯉꯣ, ꯂꯥꯛꯑꯣ꯫ ꯅꯈꯣꯡ ꯈꯣꯏꯔꯕ ꯅꯠꯇ꯭ꯔꯥ? ꯑꯝꯇ ꯁꯥꯡꯅ ꯊꯥꯔꯛꯑꯣ, ꯑꯝꯇ ꯁꯥꯡꯅ ꯊꯥꯔꯛꯑꯣ꯫ ꯅꯣꯏ ꯀꯥꯈꯠꯂꯣ, ꯀꯥꯈꯠꯂꯣ꯫ ꯃꯤꯀꯞ ꯊꯣꯛꯑꯦ꯫ ꯏꯆꯥ ꯃꯤꯀꯞ ꯊꯣꯛꯑꯦ꯫ ꯄꯄꯥꯒ ꯒꯥꯔꯤ ꯃꯅꯨꯡꯗ ꯂꯩꯕ꯭ꯔꯥ? ꯑꯣꯟꯊꯣꯛꯄꯩ ꯁꯥꯎꯔꯤꯁꯦ ꯌꯦꯡꯉꯨꯅꯦ꯫ ꯑꯣ, ꯂꯥꯛꯑꯣ, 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 ꯂꯥꯛꯑꯣ꯫ ꯎꯞꯄꯨꯔꯣ ꯂꯥꯛꯑꯣ, ꯎꯞꯄꯨꯔꯣ ꯂꯥꯛꯑꯣ ꯑꯃꯨꯛ꯫ ꯑꯃꯨꯛ ꯎꯞꯄꯨꯔꯣ ꯂꯥꯛꯑꯣ꯫ ꯍꯣꯏ, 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 ꯑꯩ ꯑꯣꯟꯊꯣꯛꯑꯔꯣꯏ ꯂꯥꯛꯑꯣ꯫ ꯅꯪ ꯀꯣ ꯌꯥꯝ, ꯇꯨ ꯌꯦꯡꯉꯨꯀꯣ, ꯁꯥꯎꯔꯛꯑꯅꯤ ꯌꯦꯡꯉꯨꯀꯣ ꯁꯦ꯫ ꯁꯥꯎꯔꯤꯁꯦ ꯎꯕ꯭ꯔꯣ ꯁꯦ? ꯎꯞꯄ ꯌꯥꯗꯕꯅꯤ꯫ ꯑꯣꯟꯊꯣꯛꯎꯕꯩꯅꯦ ꯁꯦ꯫ ꯂꯥ, ꯂꯥ, ꯁꯦ, ꯂꯥ, ꯁꯦ, ꯁꯦ, ꯈꯨꯠ ꯄꯥꯏꯔꯣ, ꯃꯃꯥꯏ ꯈꯨꯠ ꯄꯥꯏꯔꯣ, ꯃꯃꯥꯏ ꯈꯨꯠ ꯄꯥꯏꯔꯣ꯫ ꯃꯃꯥꯏ ꯈꯨꯠ ꯄꯥꯏꯔꯣ꯫ ꯂꯥ, ꯂꯥ, ꯂꯥ꯫ ꯁꯦ, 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 ꯁꯦ꯫ ꯎꯞꯄꯣ, ꯎꯞꯄꯣ꯫ ꯑꯩꯅꯔꯥ? ꯅꯪꯅ ꯅꯠꯇ꯭ꯔꯥ? ꯑꯣ, ꯁꯥꯎꯔꯤꯔꯥ? ꯁꯦ, ꯁꯦ, ꯂꯥꯛꯑꯣ, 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 ꯑꯃꯨꯛꯀ ꯎꯞꯄꯣ, ꯂꯥꯛꯑꯣ꯫ ꯁꯦ, ꯁꯦ, ꯈꯨꯠ ꯄꯥꯏꯔꯣ, ꯈꯨꯠ ꯄꯥꯏꯔꯣ, ꯃꯃꯥꯏ ꯈꯨꯠ ꯄꯥꯏꯔꯣ꯫ ꯂꯥ, ꯂꯥ, ꯄꯥꯏꯔꯣ, ꯑꯃꯨꯛꯀ ꯄꯥꯏꯔꯣ, ꯑꯃꯨꯛꯀ ꯄꯥꯏꯔꯣ꯫ ꯁꯦ, ꯁꯦ, ꯁꯦ꯫ ꯎꯞꯅꯕ ꯍꯣꯠꯅꯔꯤ꯫ ꯉꯁꯥꯏꯗꯩ ꯎꯞꯄꯕꯅꯤꯅ ꯃꯥꯁꯦ ꯋꯥꯔꯕ꯫ ꯁꯦ, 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 ꯁꯦ꯫ ꯈꯨꯠ ꯄꯥꯏꯔꯣ, ꯈꯨꯠ ꯄꯥꯏꯔꯣ, ꯁꯦ, ꯈꯨꯠ ꯄꯥꯏꯔꯣ, ꯁꯦ꯫ ꯂꯥ, ꯂꯥ꯫ ꯃꯈꯨꯠꯀꯁꯦ ꯐꯥꯔꯤꯁꯤꯕꯨ ꯁꯣꯝꯗ ꯇꯥꯈꯤꯗꯅꯕ, ꯁꯣꯝꯗ ꯇꯥꯈꯤꯗꯅꯕ ꯍꯥꯏ꯫ ꯅꯪꯅꯦ, ꯁꯨꯝ ꯀꯩꯅꯣ ꯇꯧꯔ ꯆꯠꯈꯤꯕꯗ ꯑꯥ ꯌꯧꯈ꯭ꯔꯦ꯫ ꯂꯥꯛꯑꯣ꯫ ꯁꯅꯥ꯫ ꯑꯁ, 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 ꯇꯧꯔꯛꯏꯁꯦ ꯌꯦꯡꯉꯨ, ꯇꯧꯔꯛꯏꯁꯦ ꯌꯦꯡꯉꯨ꯫ ꯆꯦꯞꯇꯧꯔꯤꯕ, ꯆꯦꯞꯇꯧꯔꯤꯕ, ꯎꯞꯇꯧꯔꯤꯕ꯫ ꯇꯧꯔꯤꯁꯦ ꯌꯦꯡꯉꯨ꯫ ꯁꯤꯅꯤ, ꯎꯞꯈ꯭ꯔꯦ꯫ ꯌꯥꯝ ꯍꯩꯔꯦ ꯏꯆꯥꯗꯤ, ꯌꯥꯝ ꯍꯩꯔꯦ꯫ ꯌꯥꯝ ꯍꯩꯔꯦ, ꯌꯥꯝ ꯍꯩꯔꯦ꯫ ꯁꯅꯥ ꯃꯇꯨꯝꯗꯤ꯫ ꯁꯅꯥ ꯃꯇꯨꯝ ꯌꯥꯝ ꯍꯩꯔꯦ꯫ ꯇꯧꯔꯤꯁꯦ ꯌꯦꯡꯉꯨ꯫ ꯁꯦ, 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 ꯋꯥꯔꯅꯤ ꯁꯦ꯫ ꯌꯥꯝ ꯀꯃꯥꯟ ꯇꯧꯔ ꯇꯧꯗꯣꯏꯅꯣ ꯁꯤꯅ꯫ ꯃꯌꯥꯝ ꯇꯧꯔꯤꯁꯦ ꯌꯦꯡꯉꯨ꯫ ꯁꯤꯕꯨ ꯑꯉꯥꯡ ꯃꯥꯜꯂꯤꯕ꯭ꯔꯥ ꯌꯦꯡꯉꯣꯕꯁꯦ꯫ ꯃꯄꯥꯁꯤꯅ ꯉꯥꯔ ꯂꯦꯞꯄꯤꯁꯦ ꯌꯦꯡꯉꯨ꯫ ꯄꯨꯔꯥ ꯃꯤꯁꯧ ꯃꯤꯁꯥꯡꯅꯦ ꯃꯥꯅ ꯁꯥꯔꯤꯁꯦ꯫ ꯌꯥꯝ ꯍꯩꯔꯕꯗꯧꯅ ꯈꯣꯡꯒꯁꯦ ꯆꯞ ꯇꯤꯡꯉ ꯁꯨꯃꯥꯏꯅ ꯁꯨꯝ ꯂꯦꯞꯇꯣꯏꯅꯦ ꯌꯦꯡꯉꯨꯁꯦ꯫ ꯑꯩꯈꯣꯏꯅ ꯂꯦꯞꯍꯜꯂꯨꯕ ꯅꯠꯇꯦꯕꯁꯦ꯫ ꯁꯦ, ꯑꯝꯇ ꯀꯩꯅꯣ ꯇꯧꯕꯤꯌꯨ꯫ ꯀꯣꯜꯂ ꯇꯨꯝꯃꯤꯟꯅꯧꯁꯦ ꯑꯝꯇ꯫ ꯏꯆꯥꯗꯣ ꯑꯝꯇ ꯁꯨꯝꯕꯤꯈꯔꯣ꯫ ꯃꯄꯥꯅ ꯁꯨꯝꯗ꯭ꯔꯤꯈꯩ ꯇꯨꯝꯗꯦ ꯍꯥꯏꯕ꯫ ꯃꯄꯥꯅ ꯁꯨꯝ ꯁꯨꯝꯕ ꯂꯝꯗꯝꯅꯈꯤꯕꯒꯤꯀꯣ, ꯃꯄꯥꯅ ꯍꯦꯛ ꯁꯨꯝꯗ꯭ꯔꯤꯐꯥꯎ ꯑꯗꯨꯝ ꯂꯩꯗꯣꯏꯅꯤ ꯃꯃꯤꯠꯁꯦ ꯂꯥꯎꯊꯣꯛꯑꯒ꯫ ꯑꯩꯅ ꯁꯨꯝꯕꯗ ꯉꯥꯛꯇꯪ ꯍꯤꯞꯄꯨꯔꯁꯨꯀꯣ, ꯃꯤꯀꯞ ꯐꯠ ꯂꯥꯎꯅ ꯊꯣꯛꯂꯛꯇꯣꯏꯅꯦ ꯑꯃꯨꯛ꯫ ꯃꯄꯥꯅ ꯁꯨꯝꯕ ꯀꯥꯟꯗꯅ ꯐꯖꯅ ꯇꯨꯝꯈꯤꯗꯣꯏꯕ꯫ ꯅꯪꯅ ꯃꯄꯥ ꯍꯜꯂꯛꯇ꯭ꯔꯤꯐꯥꯎ ꯑꯗꯨꯝ ꯉꯥꯏ ꯂꯩꯔꯦ꯫ ꯏꯁ, ꯏꯁ, ꯇꯧꯔꯤꯁꯦ꯫ ꯃꯃꯤꯠꯁꯦ꯫ ꯗꯟꯗꯟ꯫ ꯗꯟꯗꯟ꯫ ꯑꯁ, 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 ꯇꯧꯔꯤꯁꯦ꯫ ꯏꯁ, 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 ꯏꯀꯥꯏꯗ꯭ꯔꯦ ꯃꯥꯅ ꯃꯉꯛꯀꯁꯦ ꯄ꯭ꯔꯦ ꯄ꯭ꯔꯦꯒ ꯍꯥꯏꯔ ꯌꯦꯡꯉꯤꯗ꯫ ꯏꯃꯥ, ꯀꯔꯤ ꯈꯨꯌꯦꯡꯅꯣ ꯃꯥꯅ ꯇꯧꯔꯤꯁꯦ?